ꯉꯔꯥꯡ ꯑꯍꯤꯡ ꯁꯦꯛꯃꯥꯏ ꯂꯥꯟꯊꯣꯛꯇꯨꯅ ꯀꯥꯡꯄꯣꯛꯄꯤ ꯇꯝꯅ ꯆꯪꯁꯤꯟꯅꯕ ꯍꯣꯠꯅꯔꯨꯕ ꯃꯤꯑꯣꯏ ꯑꯅꯤ ꯄꯨꯂꯤꯁꯀꯤ ꯀꯥꯡꯕꯨꯅ ꯊꯦꯡꯅꯗꯨꯅ ꯏꯃꯨꯡ ꯃꯅꯨꯡꯒꯤ ꯃꯤꯑꯣꯏꯁꯤꯡꯗ ꯈꯨꯠꯁꯤꯟꯅꯈ꯭ꯔꯦ ꯍꯥꯏꯔꯤ꯫ ꯃꯩꯇꯩꯁꯤꯡꯒꯤ ꯑꯁꯤ ꯂꯝꯗꯝꯅꯤ ꯍꯥꯏꯅ ꯂꯧꯅꯔꯤꯕ ꯀꯥꯡꯄꯣꯛꯄꯤ ꯗꯤꯁꯇ꯭ꯔꯤꯛ ꯐꯥꯎꯗꯨꯅ ꯁꯦꯅꯥꯄꯇꯤ ꯇꯝꯅ ꯆꯠꯂꯝꯕ ꯃꯤꯑꯣꯏ ꯑꯅꯤ ꯄꯨꯂꯤꯁꯀꯤ ꯀꯥꯡꯕꯨꯅ ꯃꯌꯥꯡꯈꯥꯡꯗꯒꯤ ꯀꯜꯂꯕ ꯃꯇꯨꯡ ꯑꯁꯣꯏ ꯑꯉꯥꯝ ꯌꯥꯎꯗꯅ ꯏꯃꯨꯡ ꯃꯅꯨꯡꯒꯤ ꯃꯤꯑꯣꯏꯁꯤꯡꯗ ꯈꯨꯠꯁꯤꯟꯅꯈ꯭ꯔꯦ ꯍꯥꯏꯔꯤ꯫ ꯄꯥꯎ ꯑꯁꯤꯅ ꯍꯥꯏ, ꯄꯨꯂꯤꯁꯅ ꯀꯜꯂꯕ ꯃꯤꯑꯣꯏ ꯑꯅꯤ ꯑꯗꯨ Alto car registration number MN 01 G 6592ꯗ ꯂꯥꯛꯈꯤꯕꯅꯤ꯫ ꯃꯈꯣꯏ ꯑꯅꯤ ꯉꯔꯥꯡ ꯅꯨꯃꯤꯗꯥꯡ ꯄꯨꯡ 12ꯔꯣꯝ ꯇꯥꯔꯛꯄ ꯃꯇꯝꯗ ꯄꯨꯂꯤꯁ ꯀꯥꯡꯕꯨꯅ ꯃꯌꯥꯡꯈꯥꯡꯒꯤ ꯑꯦꯔꯤꯌꯥꯗ ꯊꯦꯡꯅꯕꯗꯒꯤ ꯐꯥꯖꯤꯟꯗꯨꯅ ꯊꯝꯂꯕ ꯃꯇꯨꯡꯗ, OC ꯁꯦꯅꯥꯄꯇꯤꯒꯤ ꯀꯥꯡꯕꯨꯅ ꯉꯁꯤ ꯑꯌꯨꯛ ꯀꯪꯂꯥꯇꯣꯝꯕꯤ ꯐꯥꯎꯕ ꯊꯤꯜꯂꯛꯂꯒ ꯁꯦꯛꯃꯥꯏ ꯄꯨꯂꯤꯁꯇ ꯈꯨꯠꯁꯤꯟꯅꯈꯤꯕꯅꯤ ꯍꯥꯏꯔꯤ꯫ ꯇꯨꯡꯗ ꯁꯦꯛꯃꯥꯏ ꯄꯨꯂꯤꯁꯀꯤ ꯀꯥꯡꯕꯨꯅ ꯉꯁꯤ ꯑꯌꯨꯛ ꯄꯨꯡ 8:30ꯔꯣꯝ ꯇꯥꯕ ꯃꯇꯝꯗ ꯏꯃꯨꯡ ꯃꯅꯨꯡꯒꯤ ꯃꯤꯑꯣꯏꯁꯤꯡꯗ ꯁꯤꯟꯅꯈ꯭ꯔꯦ ꯍꯥꯏꯔꯤ꯫ ꯈꯨꯠꯁꯤꯟꯅꯈ꯭ꯔꯕ ꯃꯤꯑꯣꯏ ꯑꯅꯤ ꯑꯗꯨ ꯑꯃꯅ ꯂꯨꯋꯥꯡ ꯁꯪꯕꯝ ꯒꯣꯗꯥꯎꯟ ꯃꯅꯤꯡ ꯂꯩꯀꯥꯏꯗꯒꯤ ꯒꯨꯔꯨ ꯑꯔꯤꯕꯝ ꯇꯤꯀꯦꯟ ꯁꯔꯃ, ꯆꯍꯤ 42, ꯑꯄꯣꯛꯄ ꯒꯨꯔꯨ ꯑꯔꯤꯕꯝ ꯇꯣꯝꯕ ꯁꯔꯃ ꯀꯧꯏ꯫ ꯑꯗꯨꯒ ꯑꯇꯣꯞꯄ ꯃꯤꯑꯣꯏ ꯑꯗꯨꯒꯤ ꯃꯃꯤꯡꯅ ꯂꯨꯋꯥꯡ ꯁꯪꯕꯝ ꯃꯃꯥꯡ ꯂꯩꯀꯥꯏꯗꯒꯤ ꯅꯣꯡꯊꯣꯝꯕꯝ ꯑꯔꯨꯟ ꯁꯤꯡ, ꯆꯍꯤ 45, ꯑꯄꯣꯛꯄ N ꯃꯨꯅꯤꯟꯗ꯭ꯔꯣꯅꯤ ꯍꯥꯏꯔꯤ꯫ ꯅꯤꯡꯁꯤꯡꯕ ꯌꯥꯕꯗꯤ, ꯀꯨꯝꯖꯥ 2023ꯒꯤ ꯃꯦ 3ꯗꯒꯤ ꯍꯧꯗꯨꯅ ꯂꯝꯗꯝ ꯑꯁꯤꯗ ꯊꯣꯛꯂꯤꯕ ꯏꯔꯥꯡ ꯃꯅꯨꯡꯗ ꯁꯦꯛꯃꯥꯏ ꯂꯥꯟꯁꯤꯟꯗꯨꯅ ꯀꯥꯡꯄꯣꯛꯄꯤ ꯗꯤꯁꯇ꯭ꯔꯤꯛꯇ ꯂꯥꯟꯁꯤꯜꯂꯨꯕ ꯃꯩꯇꯩ ꯃꯆꯥ ꯀꯌꯥ ꯊꯤꯕ ꯈꯪꯗꯕ ꯑꯃꯗꯤ ꯐꯥꯔꯕ ꯃꯇꯨꯡ ꯍꯥꯠꯈꯤꯕ ꯊꯧꯗꯣꯛꯁꯤꯡ ꯊꯣꯛꯈꯤꯕ ꯂꯩꯈ꯭ꯔꯕꯅꯤ꯫ ꯃꯗꯨꯒꯤ ꯃꯇꯨꯡꯗ ꯄꯨꯂꯤꯁꯀꯤ ꯀꯥꯡꯕꯨꯅ ꯂꯝꯕꯤ ꯄꯔꯤꯡ ꯑꯁꯤꯗ ꯃꯔꯝ ꯆꯥꯗꯅ ꯁꯦꯛꯃꯥꯏ ꯂꯥꯟꯊꯣꯛꯇꯨꯅ ꯀꯥꯡꯄꯣꯛꯄꯤ ꯗꯤꯁꯇ꯭ꯔꯤꯛ ꯂꯥꯟꯁꯤꯟꯗꯅꯕ ꯈꯪꯍꯟꯈꯤꯕꯒ ꯂꯣꯏꯅꯅ ꯑꯀꯟꯕ ꯆꯦꯛꯁꯤꯟ ꯊꯧꯔꯥꯡꯁꯨ ꯂꯧꯈꯠꯇꯨꯅ ꯂꯩꯔꯤꯕꯅꯤ꯫ ꯑꯃꯔꯣꯝꯗ, ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯃꯥꯏꯀꯩꯗꯒꯤ ꯀꯨꯀꯤ-ꯖꯣꯁꯤꯡ ꯅꯦꯁꯅꯦꯜ ꯍꯥꯏꯋꯦ ꯅꯝꯕꯔ 2 ꯏꯝꯐꯥꯜ ꯗꯤꯃꯥꯄꯨꯔ ꯄꯔꯤꯡꯗ ꯆꯠꯊꯣꯛ ꯆꯠꯁꯤꯟ ꯇꯧꯕꯗ ꯃꯈꯜ ꯑꯃꯠꯇꯒꯤ ꯑꯊꯤꯡꯕ ꯄꯤꯗꯅꯕ ꯈꯪꯍꯟꯈꯤꯕ ꯂꯩꯈ꯭ꯔꯕꯅꯤ꯫ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯈꯣꯡꯊꯥꯡ ꯑꯗꯨꯒꯤ ꯃꯥꯌꯣꯛꯇ ꯍꯧꯈꯤꯕ ꯅꯤꯡꯊꯧꯀꯥꯕ ꯅꯨꯃꯤꯠꯇ ꯀꯨꯀꯤ-ꯖꯣ ꯀꯥꯎꯟꯁꯤꯜ, KZCꯅ ꯃꯄꯨꯡ ꯑꯣꯏꯕ ꯊꯧꯗꯥꯡ ꯂꯧꯗꯨꯅ ꯀꯥꯡꯄꯣꯛꯄꯤ ꯗꯤꯁꯇ꯭ꯔꯤꯛ ꯍꯦꯗꯀ꯭ꯋꯥꯔꯇꯔꯗ ꯂꯩꯕ LNC ꯍꯣꯇꯦꯜꯗ ꯀꯨꯀꯤ-ꯖꯣ CSOꯁꯤꯡꯒꯤ ꯑꯣꯏꯕ ꯍꯥꯏ ꯄ꯭ꯔꯣꯐꯥꯏꯜ ꯄꯕ꯭ꯂꯤꯛ ꯃꯤꯇꯤꯡ ꯑꯃꯁꯨ ꯄꯥꯡꯊꯣꯛꯇꯨꯅ ꯋꯥ ꯈꯟꯅꯈꯤꯕ ꯂꯩꯈ꯭ꯔꯕꯅꯤ꯫ NIAꯅ ꯊꯥꯡꯂꯦꯟꯂꯥꯟ ꯃꯥꯔ ꯐꯥꯈꯤꯕꯕꯨ ꯀꯨꯀꯤ-ꯖꯣ ꯀꯥꯎꯟꯁꯤꯜꯒꯤ ꯃꯥꯏꯀꯩꯗꯒꯤ ꯌꯥꯅꯤꯡꯗꯕ ꯐꯣꯡꯗꯣꯔꯛꯂꯤ꯫ ꯃꯃꯥꯡ ꯆꯍꯤꯒꯤ ꯅꯕꯦꯝꯕꯔ ꯊꯥꯗ ꯖꯤꯔꯤꯕꯥꯝ ꯗꯤꯁꯇ꯭ꯔꯤꯛꯀꯤ ꯖꯥꯀꯨꯔꯥꯗꯣꯔꯗꯒꯤ ꯑꯉꯥꯡ ꯑꯍꯨꯝ, ꯅꯨꯄꯤ ꯑꯍꯨꯝ, ꯄꯨꯟꯅ ꯃꯤꯑꯣꯏ ꯇꯔꯨꯛ ꯐꯥꯗꯨꯅ ꯄꯨꯈ꯭ꯔꯕ ꯃꯇꯨꯡ ꯇꯝꯊꯤꯅ ꯍꯥꯠꯈꯤꯕꯒꯤ ꯊꯧꯗꯣꯛꯀ ꯃꯔꯤ ꯂꯩꯅꯅ ꯅꯦꯁꯅꯦꯜ ꯏꯟꯚꯦꯁꯇꯤꯒꯦꯁꯟ ꯑꯦꯖꯦꯟꯁꯤ, NIAꯅ ꯊꯥꯡꯂꯦꯟꯂꯥꯟ ꯃꯥꯔ ꯑꯦꯂꯥꯏꯁ ꯕꯣꯌꯥ ꯐꯥꯈꯤꯕꯒꯤ ꯃꯇꯥꯡꯗ ꯀꯨꯀꯤ-ꯖꯣ ꯀꯥꯎꯟꯁꯤꯜ ꯍꯦꯗꯀ꯭ꯋꯥꯔꯇꯔꯒꯤ ꯃꯥꯏꯀꯩꯗꯒꯤ ꯌꯥꯅꯤꯡꯗꯕ ꯐꯣꯡꯗꯣꯔꯛꯂꯤ꯫ ꯀꯥꯎꯟꯁꯤꯜ ꯑꯁꯤꯒꯤ ꯏꯟꯐꯣꯔꯃꯦꯁꯟ ꯑꯦꯟ ꯄꯕ꯭ꯂꯤꯁꯤꯇꯤ ꯁꯦꯀ꯭ꯔꯦꯇꯔꯤ ꯒꯤꯟꯖꯥ ꯕꯣꯜꯖꯣꯡꯅ ꯉꯁꯤ ꯊꯣꯔꯛꯄ ꯆꯦꯔꯣꯜ ꯑꯃꯒꯤ ꯃꯇꯨꯡ ꯏꯟꯅ, NIAꯅ ꯃꯔꯥꯜꯒꯤ ꯃꯇꯨꯡ ꯏꯟꯅ ꯐꯥꯔꯦ ꯍꯥꯏꯔꯤꯕ ꯍꯥꯏꯔꯤꯕ ꯊꯥꯡꯂꯦꯟꯂꯥꯜ ꯃꯥꯔ ꯃꯤꯍꯥꯠ ꯑꯁꯤꯒꯤ ꯃꯔꯨꯑꯣꯏꯕ ꯀꯟꯁꯄꯤꯔꯦꯇꯔ ꯅꯠꯇꯦ꯫ ꯃꯍꯥꯛ ꯑꯁꯤ ꯃꯤꯆꯝ ꯑꯃ ꯑꯣꯏꯅ ꯏꯆꯝ ꯆꯝꯕ ꯃꯁꯥꯒꯤ ꯍꯤ ꯆꯂꯥꯏꯗꯨꯅ ꯂꯩꯕ ꯃꯤꯁꯛ ꯑꯃꯅꯤ꯫ ꯃꯍꯥꯛꯄꯨ ꯐꯥꯕ ꯍꯥꯏꯕꯁꯤ ꯑꯆꯨꯝꯕ ꯅꯠꯇꯦ꯫ ꯀꯨꯀꯤ-ꯖꯣꯁꯤꯡꯒꯤ ꯃꯥꯏꯀꯩꯗ ꯊꯣꯛꯈꯤꯕ ꯊꯧꯗꯣꯛ ꯑꯁꯤꯒꯤ ꯃꯇꯥꯡꯗꯗꯤ ꯑꯦꯛꯁꯟ ꯑꯃꯠꯇ ꯂꯧꯈꯠꯇ꯭ꯔꯦ ꯍꯥꯏꯅ ꯃꯔꯥꯜ ꯁꯤꯔꯗꯨꯅ ꯃꯤꯑꯣꯏ ꯈꯔ ꯈꯟꯒꯠꯂꯒ ꯋꯥꯌꯦꯜ ꯆꯠꯊꯕꯒꯤ ꯃꯍꯨꯠꯇ ꯄꯣꯂꯤꯇꯤꯀꯦꯜ ꯁꯦꯇꯜꯃꯦꯟ ꯑꯃ ꯄꯨꯔꯛꯄꯅ ꯇꯨꯡ ꯀꯣꯏꯕ ꯋꯥꯔꯣꯏꯁꯤꯟ ꯑꯃ ꯄꯨꯔꯛꯀꯅꯤ ꯍꯥꯏꯔꯤ꯫ KCP ꯅꯣꯡꯗ꯭ꯔꯦꯟꯈꯣꯝꯕ ꯒ꯭ꯔꯨꯞꯀꯤ ꯑꯥꯔꯃꯤ ꯆꯤꯐ ꯐꯥꯔꯦ ꯍꯥꯏꯔꯤ꯫ ꯁꯦꯀ꯭ꯌꯨꯔꯤꯇꯤ ꯐꯣꯔꯁꯅ ꯍꯧꯈꯤꯕ ꯅꯨꯃꯤꯠ ꯅꯤꯅꯤ ꯑꯁꯤꯒꯤ ꯃꯅꯨꯡꯗ ꯇꯣꯉꯥꯟ ꯇꯣꯉꯥꯟꯕ ꯃꯐꯝꯗ ꯆꯠꯊꯈꯤꯕ ꯑꯣꯄꯔꯦꯁꯟꯗ KCP ꯅꯣꯡꯗ꯭ꯔꯦꯟꯈꯣꯝꯕ ꯒ꯭ꯔꯨꯞꯀꯤ ꯑꯥꯔꯃꯤ ꯆꯤꯐ ꯌꯥꯎꯅ ꯃꯤꯑꯣꯏ ꯃꯔꯤ ꯐꯥꯔꯦ ꯍꯥꯏꯔꯤ꯫ ꯐꯥꯔꯕ KCP ꯅꯣꯡꯗ꯭ꯔꯦꯟꯈꯣꯝꯕꯒꯤ ꯑꯥꯔꯃꯤ ꯆꯤꯐ ꯑꯗꯨꯒꯤ ꯃꯃꯤꯡꯅ ꯃꯣꯏꯔꯥꯡꯊꯦꯝ ꯕꯤꯔꯃꯅꯤ ꯃꯩꯇꯩ, ꯆꯍꯤ 46 ꯀꯧꯏ꯫ ꯕꯤꯁꯅꯨꯄꯨꯔ ꯗꯤꯁꯇ꯭ꯔꯤꯛꯀꯤ ꯐꯨꯕꯥꯂꯥ ꯄꯥꯇꯣꯟꯒꯤ ꯈꯥꯡꯄꯣꯛꯁꯪ ꯑꯃꯗ ꯂꯩꯔꯝꯈꯤꯕꯅꯤ꯫ ꯑꯇꯣꯞꯄ ꯑꯃꯅ ꯁꯦꯀ꯭ꯌꯨꯔꯤꯇꯤ ꯐꯣꯔꯁꯅ ꯆꯠꯊꯈꯤꯕ ꯑꯣꯄꯔꯦꯁꯟ ꯑꯗꯨꯗ ꯄ꯭ꯔꯤꯄꯥꯛ ꯄ꯭ꯔꯣꯒꯤ ꯇꯦꯂꯦꯝ ꯅꯥꯎꯕ, KYKLꯒꯤ ꯀꯩꯁꯥꯝ ꯋꯤꯜꯁꯟ ꯑꯃꯁꯨꯡ ꯊꯣꯛꯆꯣꯝ ꯁꯅꯥꯊꯣꯏ ꯀꯧꯕ ꯃꯤꯑꯣꯏ ꯑꯅꯤ ꯑꯃꯁꯨ ꯇꯣꯉꯥꯟ ꯇꯣꯉꯥꯟꯕ ꯃꯐꯝꯗꯒꯤ ꯐꯥꯔꯦ ꯍꯥꯏꯔꯤ꯫ ꯖꯤꯔꯤꯕꯥꯝ ꯗꯤꯁꯇ꯭ꯔꯤꯛ ꯍꯣꯁꯄꯤꯇꯥꯜ ꯁꯤꯐꯥꯏ ꯊꯝꯐꯝ ꯀꯦꯝꯞ ꯑꯣꯟꯊꯣꯛꯈ꯭ꯔꯦ ꯍꯥꯏꯔꯤ꯫ ꯖꯤꯔꯤꯕꯥꯝ ꯗꯤꯁꯇ꯭ꯔꯤꯛꯀꯤ ꯎꯆꯥꯊꯣꯜꯗ ꯂꯩꯔꯤꯕ ꯑꯃꯠꯇ ꯉꯥꯏꯔꯕ ꯗꯤꯁꯇ꯭ꯔꯤꯛ ꯍꯣꯁꯄꯤꯇꯥꯜ ꯑꯁꯤꯗ ꯁꯦꯀ꯭ꯌꯨꯔꯤꯇꯤꯒꯤ ꯈꯨꯗꯣꯡꯆꯥꯕ ꯂꯧꯗꯨꯅ ꯂꯩꯁꯤꯜꯂꯤꯕ CRPF ꯄꯥꯔꯁꯅꯦꯜꯁꯤꯡ ꯑꯁꯤꯅ ꯗꯤꯁꯇ꯭ꯔꯤꯛ ꯍꯣꯁꯄꯤꯇꯥꯜ ꯂꯩꯅꯕꯒꯤ ꯖꯤꯔꯤꯕꯥꯝꯒꯤ ꯃꯔꯤ ꯂꯩꯅꯕꯁꯤꯡꯗꯒꯤ ꯑꯌꯥꯕ ꯌꯥꯎꯗꯅ ꯂꯩꯁꯤꯟꯕꯗꯒꯤ ꯉꯁꯤ ꯁꯤꯐꯥꯏ ꯊꯝꯐꯝ ꯀꯦꯝꯞ ꯑꯣꯟꯊꯣꯛꯈ꯭ꯔꯦ꯫ ꯗꯤꯁꯇ꯭ꯔꯤꯛ ꯍꯣꯁꯄꯤꯇꯥꯜ ꯑꯁꯤꯒꯤ ꯃꯦꯗꯤꯀꯦꯜ ꯁꯨꯄꯔꯤꯟꯇꯦꯟꯗꯦꯟꯠ ꯑꯣꯏꯔꯤꯕ ꯃꯣꯍꯝꯃꯗ ꯌꯨꯅꯨꯁ ꯑꯂꯤꯅ ꯉꯔꯥꯡ ꯊꯣꯛꯈꯤꯕ ꯅꯣꯇꯤꯁ ꯑꯃꯒꯤ ꯃꯇꯨꯡ ꯏꯟꯅ, ꯅꯟ ꯄꯦꯁꯦꯟꯠ ꯊꯥꯔꯗ ꯄꯥꯔꯇꯤꯁꯤꯡꯅ ꯍꯣꯁꯄꯤꯇꯥꯜꯗ ꯆꯪꯕ ꯃꯇꯝꯗ ꯄꯨꯡ 48ꯒꯤ ꯃꯃꯥꯡꯗ ꯑꯏꯕ ꯆꯦꯔꯣꯜ ꯄꯤꯗꯨꯅ ꯆꯪꯕ ꯌꯥꯒꯅꯤ꯫ ꯃꯁꯤꯗ vendor, contractor, external service personnel, organisation representative ꯑꯃꯗꯤ ꯃꯦꯗꯤꯌꯥ ꯄꯥꯔꯁꯟ ꯌꯥꯎꯅ ꯈꯨꯗꯤꯡꯃꯛ ꯐꯣꯔꯃꯦꯜ ꯑꯏꯕ ꯑꯃ ꯄꯤꯗꯨꯅ ꯍꯣꯁꯄꯤꯇꯥꯜ ꯆꯪꯕ ꯌꯥꯒꯅꯤ꯫ ꯃꯁꯤ ꯍꯣꯁꯄꯤꯇꯥꯜ ꯑꯁꯤꯒꯤ ꯏꯟꯚꯥꯏꯔꯟꯃꯦꯟꯠꯄꯨ ꯃꯁꯛ ꯐꯖꯍꯟꯅꯕ, ꯂꯨ ꯅꯥꯟꯅꯕ ꯑꯃꯁꯨꯡ ꯁꯦꯀ꯭ꯌꯣꯔ ꯑꯣꯏꯅ ꯊꯝꯅꯕ ꯂꯧꯈꯠꯂꯛꯄ ꯊꯧꯔꯥꯡꯅꯤ ꯍꯥꯏꯔꯤ꯫ ꯑꯃꯔꯣꯝꯗ ꯍꯣꯁꯄꯤꯇꯥꯜ ꯑꯁꯤꯗꯒꯤ ꯐꯪꯕ ꯁꯣꯔꯁ ꯑꯃꯒꯤ ꯃꯇꯨꯡ ꯏꯟꯅꯗꯤ, ꯖꯤꯔꯤꯕꯥꯝꯗ ꯏꯔꯥꯡ ꯈꯔ ꯂꯩꯕ ꯃꯇꯝꯗ CRPF company ꯑꯅꯤ ꯑꯍꯨꯝ ꯊꯝꯃꯤ꯫ ꯆꯨꯝꯅ ꯍꯣꯁꯄꯤꯇꯥꯜ ꯑꯁꯤ ꯑꯦꯁꯀꯣꯔꯠ ꯇꯧꯕꯒꯤ ꯑꯣꯏꯅ ꯃꯈꯣꯏꯁꯤꯡ ꯑꯗꯨ ꯊꯝꯂꯝꯕꯅꯤ, ꯑꯗꯨꯕꯨ ꯀꯝꯄꯅꯤꯒꯤ ꯄꯥꯔꯁꯅꯦꯜꯁꯤꯡ ꯌꯥꯝꯅ ꯂꯩꯇ꯭ꯔꯕꯁꯨ ꯍꯣꯁꯄꯤꯇꯥꯜꯒꯤ ꯃꯊꯛꯀꯤ ꯐ꯭ꯂꯦꯠꯁꯤꯡꯗ ꯂꯩꯁꯤꯟꯕꯅ ꯍꯣꯁꯄꯤꯇꯥꯜꯒꯤ ꯏꯟꯚꯥꯏꯔꯟꯃꯦꯟꯠꯇ ꯑꯀꯤꯕ ꯀꯌꯥ ꯄꯤꯔꯦ ꯍꯥꯏꯔꯤ꯫ ꯕꯤꯔꯦꯟꯒꯤ ꯑꯣꯗꯤꯑꯣ ꯇꯦꯞꯀꯤ ꯀꯦꯁ ꯑꯥꯒꯁ 4ꯗ ꯆꯠꯊꯔꯅꯤ ꯍꯥꯏꯔꯤ꯫ ꯃꯅꯤꯄꯨꯔꯗ ꯊꯣꯛꯂꯤꯕ ꯀꯥꯡꯂꯨꯞꯀꯤ ꯏꯔꯥꯡ ꯑꯁꯤꯒ ꯃꯔꯤ ꯂꯩꯅꯅ ꯅꯣꯡꯊꯣꯝꯕꯝ ꯕꯤꯔꯦꯟꯅ ꯆꯤꯐ ꯃꯤꯅꯤꯁꯇꯔ ꯑꯣꯏꯔꯤꯉꯩꯗ ꯐꯣꯡꯗꯣꯛꯈꯤꯕ ꯋꯥꯐꯝꯒꯤ ꯇꯦꯞ ꯔꯦꯀꯣꯔꯗꯀꯤ ꯃꯇꯥꯡꯗ ꯆꯠꯊꯔꯛꯄ ꯀꯦꯁ ꯆꯠꯂꯤꯕ ꯑꯥꯒꯁ 4ꯗ ꯍꯤꯌꯥꯔꯤꯡ ꯃꯈꯥ ꯆꯠꯊꯒꯗꯧꯔꯤ꯫ Kuki Organisation for Human Rights Trustꯅ ꯄꯤꯇꯤꯁꯅꯔ ꯑꯣꯏꯗꯨꯅ ꯐꯥꯏꯜ ꯇꯧꯔꯛꯄ ꯔꯤꯠ ꯄꯤꯇꯤꯁꯟ ꯀꯦꯁ ꯅꯝꯕꯔ 702/2024 ꯑꯥꯒꯁ 4ꯗ ꯃꯊꯪꯒꯤ ꯍꯤꯌꯥꯔꯤꯡ ꯆꯠꯊꯅꯕ ꯁꯨꯄ꯭ꯔꯤꯝ ꯀꯣꯔꯠꯅ ꯃꯇꯝ ꯂꯦꯞꯈꯤꯕꯅꯤ꯫ ꯀꯦꯁ ꯑꯁꯤꯒꯤ ꯔꯦꯁꯄꯣꯟꯗꯦꯟꯠꯇ ꯌꯨꯅꯤꯌꯟ ꯑꯣꯐ ꯏꯟꯗꯤꯌꯥ ꯑꯃꯁꯨꯡ ꯁ꯭ꯇꯦꯠ ꯑꯣꯐ ꯃꯅꯤꯄꯨꯔꯅ ꯑꯣꯏꯔꯤ꯫ ꯁꯨꯄ꯭ꯔꯤꯝ ꯀꯣꯔꯠꯀꯤ ꯂꯤꯁꯇ ꯍꯤꯌꯥꯔꯤꯡ ꯆꯠꯊꯅꯕ ꯀꯦꯁ ꯑꯁꯤ ꯀꯣꯔꯠ ꯂꯤꯁꯇ ꯌꯥꯎꯔꯦ꯫ ꯄꯟꯕ ꯌꯥꯕꯗꯤ ꯏꯔꯥꯡ ꯑꯗꯨ ꯏꯟꯁꯤꯟꯕ ꯃꯥꯟꯕꯒꯤ ꯑꯣꯗꯤꯑꯣ ꯇꯦꯞ ꯑꯗꯨꯒ ꯃꯔꯤ ꯂꯩꯅꯅ ꯍꯤꯌꯥꯔꯤꯡ ꯆꯠꯊꯗꯨꯅ ꯂꯥꯛꯈꯤꯕꯅꯤ꯫ ꯊꯧꯕꯥꯜꯗ ꯆꯠꯊꯈꯤꯕ ꯏꯚꯤꯛꯁꯟ ꯗ꯭ꯔꯥꯏꯚꯇ ꯂꯩꯔꯛ ꯃꯅꯨꯡꯗ ꯗꯨꯀꯥꯟ ꯑꯃꯗꯤ ꯍꯣꯇꯦꯜ ꯇꯧꯗꯨꯅ ꯖꯤꯕꯤꯀꯥ ꯇꯧꯖꯔꯤꯕꯁꯤꯡ ꯊꯨꯒꯥꯏꯔꯝꯕ ꯌꯥꯅꯤꯡꯗꯦ ꯍꯥꯏꯅ ꯃꯣꯍꯣꯔꯤꯅ ꯐꯣꯡꯗꯣꯔꯛꯂꯤ꯫ ꯀꯅꯥꯗꯁꯨ ꯑꯌꯦꯠꯄ ꯄꯤꯗꯅ ꯂꯩꯔꯛ ꯃꯅꯨꯡꯗ ꯗꯨꯀꯥꯟ ꯍꯣꯇꯦꯜ ꯇꯧꯗꯨꯅ ꯃꯤꯑꯣꯏ ꯀꯌꯥꯒꯤ ꯖꯤꯕꯤꯀꯥ ꯑꯣꯏꯔꯤꯕꯁꯤꯡ ꯂꯩꯉꯥꯛꯅ ꯏꯚꯤꯛꯁꯟ ꯇꯧꯗꯨꯅ ꯊꯨꯒꯥꯏꯕꯤꯔꯝꯕꯒ ꯂꯣꯏꯅꯅ ꯑꯍꯜ ꯑꯣꯏꯔꯕꯁꯤꯡꯒꯤ ꯄꯣꯊꯥꯐꯝ ꯀ꯭ꯂꯕꯀꯤ ꯕꯤꯜꯗꯤꯡ ꯊꯨꯒꯥꯏꯕꯤꯔꯝꯕ ꯑꯁꯤ ꯊꯃꯣꯏ ꯁꯣꯛꯅ ꯅꯨꯡꯉꯥꯏꯇꯦ꯫ ꯂꯩꯔꯛ ꯈꯨꯜꯂꯛꯇ ꯂꯩꯕ ꯈꯨꯗꯤꯡꯃꯛ ꯇꯛꯊꯣꯛꯀꯗꯧꯔꯤꯕ꯭ꯔꯥ ꯍꯥꯏꯅ ꯊꯧꯕꯥꯜ ꯑꯇꯣꯞꯄꯝ ꯈꯨꯅꯧꯒꯤ ꯃꯤꯌꯥꯝꯅ ꯍꯪꯂꯛꯂꯤ꯫ ꯊꯧꯕꯥꯜ ꯑꯇꯣꯞꯄꯝ ꯈꯨꯅꯧꯗ ꯉꯁꯤ ꯄꯥꯡꯊꯣꯛꯈꯤꯕ ꯄꯥꯎꯒꯤ ꯃꯤꯐꯝ ꯑꯃꯗ ꯁꯦꯅꯤꯌꯔ ꯁꯤꯇꯤꯖꯦꯟ ꯋꯦꯜꯐꯤꯌꯔꯒꯤ ꯁꯦꯀ꯭ꯔꯦꯇꯔꯤ ꯂꯣꯡꯖꯝ ꯃꯣꯍꯣꯔꯤ, ꯁꯦꯅꯤꯌꯔ ꯁꯤꯇꯤꯖꯦꯟ ꯋꯦꯜꯐꯤꯌꯔ ꯑꯦꯁꯣꯁꯤꯌꯦꯁꯟ ꯊꯧꯕꯥꯜꯒꯤ ꯖꯣꯏꯟꯠ ꯁꯦꯀ꯭ꯔꯦꯇꯔꯤ K ꯃꯣꯍꯤꯟꯗ꯭ꯔꯣ, ꯃꯐꯝ ꯑꯗꯨꯒꯤ ꯃꯤꯑꯣꯏ ꯕꯍꯥꯔꯖꯤꯠ ꯑꯍꯣꯡꯁꯥꯡꯕꯝ ꯑꯍꯨꯝꯅ ꯐꯣꯡꯗꯣꯛꯈꯤꯕꯗ, ꯁꯦꯅꯤꯌꯔ ꯁꯤꯇꯤꯖꯦꯟ ꯋꯦꯜꯐꯤꯌꯔ ꯑꯦꯁꯣꯁꯤꯌꯦꯁꯟ ꯊꯧꯕꯥꯜ ꯑꯁꯤ ꯑꯍꯜꯁꯤꯡꯒꯤ ꯌꯥꯏꯐꯅꯕꯒꯤꯗꯃꯛꯇ ꯉꯥꯏꯍꯥꯛ ꯑꯋꯥ ꯄꯣꯊꯥꯐꯝꯒꯤꯗꯃꯛ ꯂꯩꯕꯅꯤ꯫ ꯑꯗꯨꯕꯨ ꯉꯁꯤ ꯈꯪꯍꯧꯗꯅ DC team ꯑꯃꯗꯤ ꯃꯍꯥꯛꯀꯤ ꯁ꯭ꯇꯥꯐꯁꯤꯡ ꯂꯥꯛꯂꯒ ꯃꯅꯨꯡꯗ ꯂꯩꯕ ꯄꯣꯠꯆꯩꯁꯤꯡ ꯍꯨꯟꯗꯣꯛꯍꯜꯂꯒ ꯊꯨꯒꯥꯏꯕꯤꯈ꯭ꯔꯦ꯫ ꯕꯤꯜꯗꯤꯡ ꯑꯁꯤ ꯑꯣꯀ꯭ꯔꯝ ꯂꯟꯗꯣꯅꯤꯅ ꯈꯥꯡꯉꯕꯣꯛ ACꯒꯤ MLA ꯑꯣꯏꯔꯤꯉꯩꯗ ꯃꯍꯥꯛꯅ ꯑꯉꯝꯕ ꯁꯦꯟꯐꯝ ꯈꯔ ꯍꯥꯞꯂꯒ ꯁꯥꯕ ꯍꯧꯈꯤꯕꯅꯤ꯫ ꯀꯨꯝꯖꯥ 2024ꯗꯁꯨ AC ꯑꯁꯤꯒꯤ MLA O ꯁꯨꯔꯖꯀꯨꯃꯥꯔꯅ ꯂꯣꯀꯦꯜ ꯑꯦꯔꯤꯌꯥ ꯗꯦꯕꯂꯞꯃꯦꯟꯠ ꯐꯟꯗꯒꯤ ꯁꯦꯟꯐꯝ ꯈꯔ ꯀꯥꯏꯊꯣꯛꯂꯒ ꯁꯥꯈꯤꯕꯅꯤ꯫ ꯕꯤꯜꯗꯤꯡ ꯑꯁꯤꯒ ꯊꯪꯅꯅ ꯆꯍꯤ 10ꯒꯤ ꯃꯊꯛꯇ ꯂꯩꯔꯛꯂꯕ ꯃꯍꯨꯠ ꯗꯤꯄꯥꯔꯠꯃꯦꯟꯠꯀꯤ ꯁꯦꯟꯊꯪ ꯃꯈꯥꯗ ꯁꯥꯈꯤꯕ ꯄꯕ꯭ꯂꯤꯛ ꯇꯣꯏꯂꯦꯠ ꯑꯃꯁꯨ ꯊꯨꯒꯥꯏꯔꯝꯂꯦ ꯍꯥꯏꯈꯤ꯫ ꯃꯍꯥꯛꯅ ꯃꯈꯥ ꯇꯥꯅ ꯐꯣꯡꯗꯣꯛꯈꯤꯕꯗ, ꯑꯊꯣꯛꯄꯝ ꯈꯨꯅꯧꯒꯤ ꯂꯩꯔꯛꯇ ꯂꯩꯕ ꯀ꯭ꯂꯕꯀꯤ ꯕꯤꯜꯗꯤꯡ ꯑꯁꯤ ꯁꯦꯅꯤꯌꯔ ꯁꯤꯇꯤꯖꯦꯟꯁꯤꯡꯒꯤ ꯄꯣꯊꯥꯐꯝꯁꯨ ꯑꯣꯏꯔꯤꯕ ꯊꯧꯕꯥꯜ ꯗꯤꯁꯇ꯭ꯔꯤꯛ ꯁ꯭ꯇꯦꯠ ꯄꯦꯟꯁꯅꯔ ꯌꯨꯅꯤꯠꯀꯤ ꯑꯣꯐꯤꯁꯁꯨ ꯑꯣꯏꯔꯤꯕꯅꯤ꯫ ꯂꯣꯏꯅꯅ ꯃꯤꯑꯣꯏ ꯀꯌꯥꯅ ꯗꯨꯀꯥꯟ ꯍꯣꯇꯦꯜ ꯇꯧꯗꯨꯅ ꯖꯤꯕꯤꯀꯥ ꯑꯣꯏꯔꯤꯕ ꯃꯐꯝꯁꯤꯡꯕꯨ ꯊꯨꯒꯥꯏꯕꯤꯕ ꯍꯥꯏꯕꯁꯤ ꯌꯥꯝꯅ ꯅꯨꯡꯉꯥꯏꯇꯦ ꯍꯥꯏꯅꯁꯨ ꯐꯣꯡꯗꯣꯛꯈꯤ꯫ ꯃꯇꯝꯒ ꯆꯨꯅꯅ ꯈꯨꯠꯁꯨꯃꯟ ꯂꯦꯞꯇꯕꯅ ꯃꯔꯝ ꯑꯣꯏꯔꯗꯨꯅ ꯃꯅꯤꯄꯨꯔꯒꯤ ꯂꯧꯃꯤ ꯁꯤꯟꯃꯤꯁꯤꯡ ꯅꯩꯍꯠꯄꯤꯕꯒ ꯃꯥꯟꯅꯔꯦ꯫ ꯃꯅꯤꯄꯨꯔꯒꯤ ꯖꯣꯕ ꯀꯥꯔꯗꯀꯤ ꯁꯤꯟꯃꯤꯁꯤꯡꯅ ꯅꯣꯡꯃꯒꯤ ꯈꯨꯠꯁꯨꯃꯟ ꯂꯨꯄꯥ 400 ꯌꯧꯅ ꯐꯪꯗꯦ ꯍꯥꯏꯔꯤ꯫ ꯃꯅꯤꯄꯨꯔꯒꯤ ꯂꯦꯕꯔ ꯑꯦꯟ ꯑꯦꯝꯄ꯭ꯂꯣꯏꯃꯦꯟꯠ ꯗꯤꯄꯥꯔꯠꯃꯦꯟꯠꯅ ꯃꯇꯝꯒ ꯆꯨꯅꯕ ꯑꯅꯧꯕ ꯈꯨꯠꯁꯨꯃꯟ ꯂꯦꯞꯇꯕꯅ ꯃꯔꯝ ꯑꯣꯏꯔꯗꯨꯅ ꯁꯨ ꯅꯣꯝꯂꯒ ꯍꯤꯡꯂꯤꯕ ꯁꯤꯟꯃꯤꯁꯤꯡ ꯅꯩꯍꯠꯄꯤꯕꯒ ꯆꯞ ꯃꯥꯟꯅꯔꯦ꯫ ꯃꯆꯥ ꯃꯁꯨ ꯃꯕꯨꯛ ꯊꯟꯅ ꯄꯤꯖꯕ ꯉꯝꯗꯕꯗꯨꯒꯤ ꯃꯊꯛꯇ ꯂꯥꯏꯔꯤꯛ ꯂꯥꯏꯁꯨ ꯑꯐꯕ ꯁ꯭ꯀꯨꯜꯗ ꯇꯝꯍꯟꯕ ꯉꯝꯅꯗ꯭ꯔꯦ꯫ ꯁꯦꯟꯇ꯭ꯔꯦꯜ ꯒꯚꯔꯟꯃꯦꯟꯠꯅ ꯃꯃꯥꯡ ꯆꯍꯤꯗ ꯁꯤꯟꯃꯤꯁꯤꯡꯒꯤ ꯈꯨꯠꯁꯨꯃꯟ ꯂꯦꯞꯈ꯭ꯔꯦ꯫ ꯑꯅꯧꯕ ꯁꯤꯟꯃꯤꯁꯤꯡꯒꯤ ꯈꯨꯠꯁꯨꯃꯟ ꯑꯗꯨ ꯑꯟꯁ꯭ꯀꯤꯜ ꯂꯦꯕꯔꯁꯤꯡꯒꯤ ꯑꯣꯏꯅ ꯅꯣꯡꯃꯗ ꯂꯨꯄꯥ 743 ꯐꯪꯍꯜꯂꯤ꯫ ꯑꯗꯨꯒ ꯁꯦꯃꯤ ꯁ꯭ꯀꯤꯜꯒꯤ ꯑꯣꯏꯅ ꯅꯣꯡꯃꯒꯤ ꯈꯨꯠꯁꯨꯃꯟ ꯂꯨꯄꯥ 868 ꯑꯣꯏꯍꯜꯂꯤ꯫ ꯁ꯭ꯀꯤꯝ ꯑꯁꯤ ꯂꯦꯕꯔꯁꯤꯡꯒꯤ ꯑꯣꯏꯅ ꯂꯨꯄꯥ 954 ꯑꯃꯁꯨꯡ ꯍꯥꯏꯂꯤ ꯁ꯭ꯀꯤꯜ ꯂꯦꯕꯔꯁꯤꯡꯒꯤꯅ ꯅꯣꯡꯃꯒꯤ ꯈꯨꯠꯁꯨꯃꯟ ꯂꯨꯄꯥ 1035ꯗ ꯂꯦꯞꯈ꯭ꯔꯦ꯫ ꯈꯨꯠꯁꯨꯃꯟ ꯑꯁꯤ ꯃꯅꯤꯄꯨꯔꯗ ꯂꯩꯔꯤꯕ ꯁꯦꯟꯇꯔꯒꯤ ꯂꯣꯏꯁꯪꯁꯤꯡꯗ ꯂꯣꯏꯅꯃꯛ ꯆꯠꯅꯈꯤꯕ ꯆꯍꯤ ꯐꯥꯔꯛꯀꯗꯧꯔꯦ꯫ ꯃꯔꯝ ꯑꯗꯨꯅ Regional Institute of Medical Sciences, RIMS ꯑꯃꯁꯨꯡ ꯃꯅꯤꯄꯨꯔ ꯌꯨꯅꯤꯚꯔꯁꯤꯇꯤꯅꯆꯤꯡꯕ ꯁꯦꯟꯇꯔꯒꯤ ꯑꯣꯐꯤꯁꯁꯤꯡꯗꯗꯤ ꯈ꯭ꯋꯥꯏꯗꯒꯤ ꯄꯤꯛꯄ ꯀꯣꯟꯇ꯭ꯔꯦꯛ ꯑꯦꯝꯄ꯭ꯂꯣꯌꯤ ꯑꯃꯒꯤ ꯊꯥꯒꯤ ꯐꯪꯐꯝ ꯊꯣꯛꯄ ꯑꯁꯤ ꯂꯨꯄꯥ 25,000ꯗꯒꯤꯅ 30,000 ꯐꯥꯎꯕ ꯐꯪꯂꯦ꯫ ꯀꯣꯟꯇ꯭ꯔꯦꯛ ꯑꯦꯝꯄ꯭ꯂꯣꯌꯤ ꯍꯥꯏꯕꯁꯤ ꯃꯍꯥꯛꯅ ꯁꯨꯔꯤꯕ ꯅꯨꯃꯤꯠ ꯃꯁꯤꯡꯗꯨꯗ ꯁꯦꯟꯇꯔꯅ ꯂꯦꯞꯂꯤꯕ ꯁꯤꯟꯃꯤꯁꯤꯡꯒꯤ ꯈꯨꯠꯁꯨꯃꯜ ꯑꯗꯨꯅ ꯄꯨꯔꯤꯁꯜꯂꯒ ꯐꯪꯕꯅꯤ꯫ ꯑꯗꯨꯕꯨ ꯃꯅꯤꯄꯨꯔꯒꯤ ꯑꯣꯏꯅꯗꯤ ꯁꯤꯟꯃꯤꯁꯤꯡꯒꯤ ꯈꯨꯠꯁꯨꯃꯜ ꯅꯧꯅ ꯂꯦꯞꯇꯕꯅ ꯃꯔꯝ ꯑꯣꯏꯔꯗꯨꯅ ꯍꯧꯖꯤꯛ ꯅꯣꯡꯃꯒꯤ ꯑꯟꯁ꯭ꯀꯤꯜ ꯂꯦꯕꯔ ꯑꯃꯒꯤ ꯅꯣꯡꯃꯒꯤ ꯈꯨꯠꯁꯨꯃꯜ ꯑꯁꯤ ꯂꯨꯄꯥ 400 ꯑꯣꯏꯔꯤ꯫ ꯁꯦꯃꯤ ꯁ꯭ꯀꯤꯜ ꯂꯦꯕꯔꯒꯤꯅ ꯂꯨꯄꯥ 440, ꯁ꯭ꯀꯤꯜ ꯂꯦꯕꯔꯒꯤꯅ ꯂꯨꯄꯥ 880 ꯈꯛꯇꯃꯛ ꯄꯤꯔꯤ꯫ ꯁꯦꯟꯇ꯭ꯔꯦꯜ ꯒꯚꯔꯟꯃꯦꯟꯠꯅ ꯂꯥꯏꯔꯕ ꯏꯃꯨꯡꯒꯤ ꯃꯤꯑꯣꯏ ꯑꯃꯃꯝ ꯅꯨꯃꯤꯠ 100ꯅꯤ ꯊꯕꯛ ꯄꯤꯕꯒꯤ ꯄꯥꯟꯗꯝꯗ ꯊꯕꯛ ꯁꯨꯍꯜꯂꯤꯕ ꯖꯣꯕ ꯀꯥꯔꯗꯀꯤ ꯁꯤꯟꯃꯤꯁꯤꯡ ꯑꯁꯤꯒꯤ ꯈꯨꯠꯁꯨꯃꯜꯁꯨ ꯂꯦꯕꯔ ꯗꯤꯄꯥꯔꯠꯃꯦꯟꯠꯅ ꯂꯦꯞꯄ ꯈꯨꯠꯁꯨꯃꯜ ꯑꯁꯤꯗ ꯄꯤꯔꯤ꯫ ꯀꯔꯤꯒꯨꯝꯕ ꯁꯦꯟꯇꯔꯅ ꯆꯠꯅꯍꯜꯂꯤꯕ ꯁꯤꯟꯃꯤꯁꯤꯡꯒꯤ ꯈꯨꯠꯁꯨꯃꯜ ꯑꯁꯤ ꯃꯅꯤꯄꯨꯔꯗꯁꯨ ꯆꯠꯅꯕ ꯇꯥꯔꯒꯗꯤ, ꯂꯥꯏꯔꯕ ꯁ꯭ꯇꯦꯠ ꯑꯁꯤꯒꯤ ꯁꯨ ꯅꯣꯝꯂꯒ ꯏꯃꯨꯡ ꯃꯅꯨꯡ ꯄꯨꯔꯤꯕꯁꯤꯡ ꯃꯣꯃꯣꯟ ꯅꯣꯛꯍꯟꯕ ꯉꯝꯒꯅꯤ꯫ ꯌꯨꯝꯅꯥꯝ ꯈꯦꯝꯆꯥꯟꯅ ꯔꯨꯔꯦꯜ ꯗꯦꯕꯂꯞꯃꯦꯟꯠꯀꯤ ꯃꯤꯅꯤꯁꯇꯔ ꯑꯣꯏꯔꯤꯉꯩꯗ ꯑꯅꯧꯕ ꯈꯨꯠꯁꯨꯃꯜ ꯑꯗꯨ ꯁ꯭ꯇꯦꯠ ꯑꯁꯤꯒꯤ ꯂꯦꯕꯔ ꯗꯤꯄꯥꯔꯠꯃꯦꯟꯠꯅ ꯂꯦꯞꯂꯛꯄ ꯊꯣꯛꯂꯒꯗꯤ, ꯖꯣꯕ ꯀꯥꯔꯗꯀꯤ ꯁꯤꯟꯃꯤꯁꯤꯡꯗ ꯅꯣꯡꯃꯒꯤ ꯈꯨꯠꯁꯨꯃꯜ ꯍꯦꯟꯒꯠꯅ ꯄꯤꯕ ꯉꯝꯒꯅꯤ ꯑꯃꯁꯨꯡ ꯃꯗꯨ ꯊꯕꯛꯇ ꯁꯣꯏꯗꯅ ꯑꯣꯟꯊꯣꯛꯀꯅꯤ ꯍꯥꯏꯕꯒꯤ ꯊꯥꯖꯕ ꯄꯤꯔꯝꯕ ꯐꯥꯎꯕ ꯂꯩꯈꯤ ꯍꯥꯏꯔꯤ꯫ ꯔꯁꯤꯌꯥꯒꯤ ꯗ꯭ꯔꯣꯟ ꯑꯃꯗꯤ ꯃꯤꯁꯥꯏꯜ ꯑꯦꯇꯦꯛꯇ ꯌꯨꯀ꯭ꯔꯦꯟꯒꯤ ꯃꯤꯑꯣꯏ 28 ꯍꯥꯠꯈ꯭ꯔꯦ꯫ ꯔꯁꯤꯌꯥꯅ ꯗ꯭ꯔꯣꯟ ꯑꯃꯗꯤ ꯃꯤꯁꯥꯏꯜ ꯁꯤꯖꯤꯟꯅꯗꯨꯅ ꯌꯨꯀ꯭ꯔꯦꯟꯒꯤ ꯀꯣꯅꯨꯡ ꯀꯤꯞꯇ ꯑꯦꯇꯦꯛ ꯆꯠꯊꯕꯗ ꯃꯤꯑꯣꯏ 28 ꯁꯤꯈ꯭ꯔꯦ꯫ ꯌꯨꯀ꯭ꯔꯦꯟꯒꯤ ꯏꯟꯇꯦꯔꯤꯌꯔ ꯃꯤꯅꯤꯁꯇ꯭ꯔꯤꯅ ꯐꯣꯡꯗꯣꯛꯈꯤꯕꯒꯤ ꯃꯇꯨꯡ ꯏꯟꯅ, ꯂꯩꯈꯤꯗ꯭ꯔꯕꯁꯤꯡꯒꯤ ꯃꯅꯨꯡꯗ ꯆꯍꯤ ꯅꯧꯔꯤꯕ ꯑꯉꯥꯡ ꯑꯍꯨꯝ ꯌꯥꯎꯏ꯫ ꯑꯇꯣꯞꯄ ꯃꯤꯑꯣꯏ 159 ꯑꯁꯣꯛ ꯑꯄꯟ ꯅꯪꯈꯤꯕꯒ ꯂꯣꯏꯅꯅ ꯑꯦꯄꯥꯔꯠꯃꯦꯟꯠ ꯕ꯭ꯂꯣꯛ ꯑꯃꯁꯨ ꯑꯃꯥꯡ ꯑꯇꯥ ꯊꯣꯛꯈ꯭ꯔꯦ ꯍꯥꯏꯔꯤ꯫ ꯔꯁꯤꯌꯥꯟ ꯄ꯭ꯔꯁꯤꯗꯦꯟꯠ ꯚ꯭ꯂꯥꯗꯤꯃꯤꯔ ꯄꯨꯇꯤꯟꯅ ꯑꯥꯒꯁ 8 ꯐꯥꯎꯕꯒꯤ ꯃꯅꯨꯡꯗ ꯁꯤꯖꯐꯥꯌꯔꯒꯤ ꯋꯥꯐꯝ ꯑꯌꯥꯕ ꯄꯤꯔꯛꯇ꯭ꯔꯕꯗꯤ ꯃꯣꯁꯀꯣꯒꯤ ꯃꯊꯛꯇ ꯍꯦꯟꯅ ꯑꯀꯟꯕ ꯃꯊꯛꯀꯤ ꯑꯊꯤꯡꯕ ꯀꯌꯥꯃꯔꯨꯝ ꯊꯝꯂꯒꯅꯤ ꯍꯥꯏꯅ US president Donald ꯇ꯭ꯔꯝꯞꯅ ꯂꯥꯎꯊꯣꯛꯈ꯭ꯔꯕꯁꯨ, ꯔꯁꯤꯌꯥꯅ ꯃꯈꯥ ꯇꯥꯅ ꯌꯨꯀ꯭ꯔꯦꯟꯒꯤ ꯇꯣꯉꯥꯟ ꯇꯣꯉꯥꯟꯕ ꯃꯐꯝꯁꯤꯡꯗ ꯑꯦꯇꯦꯛ ꯆꯠꯊꯕ ꯂꯦꯞꯇ꯭ꯔꯤ꯫ ꯔꯤꯄꯣꯔꯠ ꯑꯃꯒꯤ ꯃꯇꯨꯡ ꯏꯟꯅ, ꯍꯧꯈꯤꯕ ꯑꯍꯤꯡꯗ ꯔꯁꯤꯌꯥꯅ ꯗ꯭ꯔꯣꯟ 309 ꯑꯃꯁꯨꯡ ꯀ꯭ꯔꯨꯖ ꯃꯤꯁꯥꯏꯜ ꯅꯤꯄꯥꯟ ꯀꯤꯞ ꯁꯤꯇꯤꯒꯤ ꯇꯣꯉꯥꯟ ꯇꯣꯉꯥꯟꯕ ꯃꯐꯝꯗ ꯀꯥꯞꯁꯤꯜꯂꯛꯇꯨꯅ ꯑꯦꯇꯦꯛ ꯆꯠꯊꯔꯛꯈꯤ꯫ ꯌꯨꯀ꯭ꯔꯦꯟꯒꯤ ꯑꯦꯌꯔ ꯗꯤꯐꯦꯟꯁ ꯁꯤꯁꯇꯦꯝꯅ ꯗ꯭ꯔꯣꯟ ꯑꯃꯗꯤ ꯃꯤꯁꯥꯏꯜ ꯈꯔ ꯅꯣꯡꯊꯛꯇ ꯑꯃꯥꯡ ꯑꯇꯥ ꯊꯣꯛꯍꯟꯈꯤꯕ ꯇꯥꯔꯕꯁꯨ, ꯃꯤ ꯀꯨꯡꯅ ꯇꯥꯕ ꯀꯤꯞ ꯁꯤꯇꯤꯒꯤ ꯃꯐꯝ ꯑꯃꯗ ꯗ꯭ꯔꯣꯟ ꯃꯤꯁꯥꯏꯜ ꯈꯔ ꯀꯥꯞꯁꯤꯜꯂꯛꯈꯤꯕꯅꯤ ꯍꯥꯏꯔꯤ꯫